소금. ꯃꯌꯥꯝ ꯉꯁꯤꯗꯤ ꯌꯦꯟꯗꯦꯝꯒ ꯁꯣꯏꯕꯨꯝꯒ ꯏꯔꯣꯟꯕ ꯆꯥꯔꯛꯑꯒꯦ. ꯁꯤꯗ ꯉꯥ ꯑꯇꯥꯎꯕ ꯑꯃ ꯂꯩꯔꯦ, ꯊꯕꯤ ꯈꯔ ꯂꯩꯔꯦ ꯀꯣꯠꯅꯕ, ꯑꯗꯒꯤ ꯕꯣꯔꯥ. ꯑꯗꯨꯗꯤ ꯆꯥꯕ ꯍꯧꯔꯒꯦ. ꯑꯗꯣ ꯆꯥꯗ꯭ꯔꯤꯉꯩ ꯃꯃꯥꯡꯗ ꯑꯩꯅ ꯁꯨꯝ ꯍꯩꯇ ꯈꯔ ꯅꯝꯃꯒ ꯊꯥꯒꯠꯆꯕꯁꯤꯗ ꯅꯨꯡꯁꯤꯕꯤꯗꯨꯅ ꯁꯕꯁꯀ꯭ꯔꯥꯏꯕ ꯇꯧꯕꯤꯕ ꯑꯩꯒꯤ ꯅꯨꯡꯁꯤꯖꯔꯕ ꯁꯕꯁꯀ꯭ꯔꯥꯏꯕꯔꯁꯤꯡ, ꯇꯧꯔꯨꯕ ꯊꯕꯛ ꯈꯨꯗꯤꯡꯃꯛꯇ ꯃꯪꯒꯣꯜ ꯑꯣꯏꯕꯤꯌꯣꯅ ꯑꯩꯒꯤ ꯃꯥꯏꯀꯩꯗꯒꯤ ꯍꯥꯏꯖꯅꯤꯡꯉꯦ. ꯌꯥꯝ ꯅꯨꯡꯁꯤꯌꯦ. ꯑꯗꯨꯗꯤ ꯆꯥꯕ ꯍꯧꯔꯒꯦ. ꯈꯨꯖꯤꯒ ꯑꯝꯇ ꯁꯤꯔꯝꯗ꯭ꯔꯦ ꯉꯁꯤꯗꯤ, ꯍꯥꯊꯨ ꯇꯧꯕꯗ. ꯅꯣꯡꯁꯨ ꯇꯥꯔꯛꯑꯦ. ꯁꯥꯎꯟꯁꯦ ꯌꯥꯗꯣꯔꯤꯕ ꯈꯪꯗꯦ. ꯆꯥꯔꯛꯑꯒꯦ. ꯍꯥꯎꯋꯦ. ꯋꯥꯕ ꯂꯩꯇꯦ. 소금. ꯌꯥꯝ ꯍꯥꯎꯗ꯭ꯔꯣ ꯌꯥꯝ ꯆꯥꯔꯦ. Jamur.
ꯁꯣꯏꯕꯨꯝ ꯃꯨꯛꯕꯥꯡꯒꯤꯗꯤ ꯉꯥꯁꯦ ꯈꯔ ꯅꯨꯡꯉꯥꯏꯕ ꯋꯥꯠꯂꯦ ꯆꯥꯕꯁꯦ ꯃꯔꯨꯁꯤꯅ ꯍꯥꯎꯗꯤ ꯍꯥꯎꯕ ꯂꯥꯁꯦ ꯆꯥꯕꯅ ꯅꯨꯡꯉꯥꯏꯕ ꯍꯦꯜꯂꯦꯗ ꯐꯖꯅ ꯎꯔꯤꯔ ꯎꯗ꯭ꯔꯤꯔꯥ ꯑꯗꯨꯝ ꯈꯪꯗꯦ ꯁ꯭ꯄꯨꯟ ꯇꯣꯠꯁꯜꯂꯒ ꯍꯥꯎꯗꯤ ꯌꯥꯝ ꯍꯥꯎꯔꯦ ꯃꯌꯥꯝ ꯂꯤꯞꯁꯇꯤꯛ ꯀꯣꯛꯈꯩꯅ ꯑꯩꯅ ꯅꯝꯃꯤ ꯍꯥꯎꯋꯦ
ꯃꯌꯥꯝ ꯚꯤꯗꯤꯑꯣꯁꯤꯕꯨ ꯅꯨꯡꯉꯥꯏꯕꯤꯔꯒꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯑꯗꯨꯒ ꯆꯥꯍꯟꯅꯤꯡꯕ ꯏꯟꯁꯥꯡ ꯂꯩꯔꯒꯗꯤ ꯀꯃꯦꯟꯇ ꯊꯝꯕꯤꯔꯝꯃꯣ. ꯑꯗꯣ ꯑꯆꯝꯕꯅꯗꯤ ꯈꯔ ꯍꯥꯏꯕꯤꯔꯝꯃꯣ, ꯑꯩ ꯑꯆꯝꯕꯅ ꯍꯦꯟꯅ ꯄꯥꯝꯃꯦꯕ. ꯁꯤ ꯍꯥꯏꯔꯒ ꯂꯣꯏꯁꯤꯟꯖꯔꯒꯦ. ꯕꯥꯏ.